ꯖꯦꯀꯣꯕ ꯂꯦꯞꯄꯒ ꯌꯦꯡꯗꯨꯅ ꯂꯩ, ꯃꯆꯤꯟꯗ, "ꯁꯦꯝꯒꯤ ꯃꯆꯥꯒ ꯑꯣꯏꯔꯝꯗ꯭ꯔꯕ, ꯒ꯭ꯔꯥꯏꯟꯗꯔꯗ ꯇꯛꯈꯥꯏꯔꯒ ꯖꯨꯏꯁ ꯁꯦꯝꯗꯣꯛꯀꯗꯕꯅꯤ꯫" ꯅꯤꯡꯉꯥꯏꯗꯅ ꯇꯨꯝꯂꯤꯕ ꯔꯣꯖꯔꯗ ꯌꯦꯡꯗꯨꯅ ꯖꯦꯀꯣꯕꯇꯨ ꯂꯩꯔꯝꯃꯤ꯫ ꯃꯤ ꯎꯁꯤꯠꯇ꯭ꯔꯤꯕ, ꯇꯥꯈꯠꯂꯤꯕ ꯃꯇꯧ ꯑꯗꯨꯗ ꯖꯦꯀꯣꯕꯇꯤ ꯈꯣꯏꯗꯧ ꯊꯤꯠꯄ ꯍꯥꯏꯕꯗꯨ ꯑꯣꯏꯔꯕꯅꯤ꯫ ꯃꯥꯅ ꯀꯃꯥꯟꯗꯣꯗ ꯂꯩꯔꯝꯕ ꯇꯥꯔꯕꯗꯤ ꯁꯦꯝꯒꯤ ꯃꯆꯥ ꯑꯣꯏꯔꯕꯁꯨ ꯃꯈꯣꯡ ꯊꯨꯗꯦꯛꯀꯗꯕꯅꯤ꯫ ꯁꯣꯝꯗꯅ ꯏꯔꯤꯛ ꯃꯃꯥꯅ ꯃꯆꯥꯒꯤ ꯐ꯭ꯔꯦꯟꯁꯤꯡꯗꯨꯕꯨ ꯆꯥꯛ ꯄꯤꯖꯔꯝꯃꯤ꯫ ꯃꯌꯥꯝꯗꯨꯁꯨ ꯆꯥꯛ ꯆꯥꯏ ꯍꯥꯏꯕꯒꯤ ꯋꯥꯅꯤ, ꯔꯣꯖꯔ ꯌꯥꯎꯗꯕꯒꯤ ꯈꯔꯗꯤ ꯅꯨꯡꯉꯥꯏꯖꯔꯝꯗꯦ꯫ ꯏꯔꯤꯛ ꯃꯃꯥꯅ, "ꯀꯥꯏꯗꯒꯤ ꯀꯅꯥꯅ ꯄꯣꯔꯛꯏꯕ ꯌꯨꯅꯣ? ꯅꯄꯥ ꯈꯪꯂꯗꯤ ꯅꯣꯏ ꯅꯥꯇꯩ ꯆꯥꯔꯣꯏꯀꯣ꯫" ꯏꯔꯤꯛꯁꯨ ꯎꯄꯥꯏ ꯂꯩꯇ꯭ꯔꯗꯨꯅ, "ꯔꯣꯖꯔꯅ ꯑꯩꯒꯤ ꯒꯤꯐ ꯑꯣꯏꯅ ꯑꯍꯥꯎꯕ ꯌꯨꯗꯣ ꯄꯣꯔꯛꯑꯝꯕꯅꯦ, ꯑꯗ ꯃꯇꯣꯝꯅ ꯂꯣꯏ ꯊꯛꯑꯒ ꯆꯠꯈ꯭ꯔꯦ꯫" ꯑꯦꯂꯦꯛꯁ ꯇꯞꯅ ꯅꯣꯛꯊꯣꯔꯛꯏ꯫ ꯃꯃꯥꯗꯨ ꯆꯠꯈꯤꯕꯒ ꯂꯤꯅ, "ꯀꯩꯅꯣ, ꯃꯥꯅ ꯇꯣꯟꯒꯤ ꯃꯕꯨꯡ ꯃꯁꯛ ꯈꯪꯉꯝꯗ꯭ꯔꯤꯁꯦ?" ꯔꯣꯀꯤꯅ ꯑꯃꯨꯛ, "ꯃꯤꯡ ꯇꯥꯔꯁꯨ ꯖꯦꯀꯣꯕ ꯃꯁꯛ ꯈꯪꯗꯕ ꯃꯌꯥꯝ ꯂꯩꯁꯤꯗꯤ꯫" ꯃꯣꯁꯦꯁꯅ, "ꯇꯣꯟꯗꯨꯕꯨ ꯃꯈꯣꯏ ꯇꯥꯃꯣꯅ ꯔꯣꯖꯔꯒꯤ ꯕꯣꯗꯤꯒꯥꯔꯗ ꯑꯣꯏ ꯍꯥꯏꯕꯁꯦ ꯈꯪꯗ ꯖꯥꯠꯂꯣ?" ꯏꯔꯤꯛꯅ, "ꯑꯁ, ꯒ꯭ꯌꯥꯟꯒ ꯇꯥꯗꯦꯗ꯫" ꯑꯦꯂꯦꯛꯁꯅ ꯑꯃꯨꯛ, "ꯉꯁꯥꯏ ꯍꯥꯏꯔꯝꯕꯗꯣ ꯀꯝꯗꯧꯕ? ꯍꯥꯏꯗꯣꯛꯁꯤꯔꯣ, ꯍꯥꯏꯗꯣꯛꯀꯨꯝꯁꯤꯔꯣ?" ꯃꯣꯁꯦꯁꯅ, "ꯍꯥꯏꯗꯣꯛꯄꯅ ꯐꯠꯇ꯭ꯔꯣ? ꯅꯠꯇꯗꯤ ꯕꯦꯔꯥ ꯀꯥꯟꯅꯔꯛꯀꯅꯤ꯫" ꯕꯣꯔꯤꯁꯅ ꯑꯃꯨꯛ, "ꯍꯥꯏꯗꯣꯛꯄꯗꯨꯅ ꯍꯦꯟꯅ ꯕꯦꯔꯥ ꯀꯥꯗꯣꯏꯅꯦ꯫" ꯃꯣꯁꯦꯁꯅ, "ꯑꯃꯗꯨꯗꯤ ꯈꯪꯗꯕꯅꯤꯅ ꯃꯆꯟꯅꯨꯄꯤ ꯂꯨꯝ ꯆꯠꯄꯗ ꯃꯕꯨꯡ ꯄꯨꯔꯗꯤ ꯐꯖꯔꯅꯤ꯫" ꯃꯔꯨꯞꯁꯤꯡꯗꯨ ꯍꯧꯈꯩ ꯅꯣꯛꯏ꯫ ꯔꯣꯀꯤꯅ, "ꯍꯥꯏꯔꯒꯨꯝꯁꯦ, ꯑꯩꯈꯣꯏꯗꯤ MLA ꯃꯟꯇ꯭ꯔꯤ ꯃꯟꯗꯣꯟꯒꯤ ꯃꯆꯥ ꯃꯁꯨꯁꯨ ꯅꯠꯇꯕꯅꯤꯅ ꯏꯕꯣ ꯂꯣꯀꯞꯇꯒ ꯆꯪꯕ ꯉꯝꯖꯔꯣꯏꯀꯣ꯫ ꯔꯣꯖꯔꯕꯨꯗꯤ ꯍꯧꯖꯤꯛ ꯍꯧꯖꯤꯛꯄꯨꯗꯤ ꯀꯅꯥꯅ ꯀꯩꯗꯧꯔꯨꯅꯦꯒꯦ?" ꯃꯔꯨꯞꯁꯤꯡꯗꯨ ꯔꯣꯖꯔꯗ ꯖꯦꯀꯣꯕ ꯀꯅꯥꯅꯣ ꯍꯥꯏꯕꯗꯨ ꯇꯥꯛꯂꯒꯨꯝꯁꯦ ꯍꯥꯏꯅ ꯑꯃꯠꯇ ꯑꯣꯏꯅ ꯌꯥꯅꯈ꯭ꯔꯦ꯫ ꯖꯦꯀꯣꯕꯁꯨ ꯔꯣꯖꯔꯕꯨ ꯅꯤꯡꯊꯤꯅ ꯐꯩꯖꯨꯞꯀ ꯁꯨꯞꯄꯤꯔꯝꯂꯒ ꯃꯈꯥꯗ ꯀꯨꯝꯊꯔꯛꯏ꯫ ꯔꯥꯖꯀ ꯔꯤꯇꯥꯒ ꯃꯊꯥ ꯁꯥꯅ ꯐꯝꯗꯨꯅ ꯂꯩꯔꯝꯃꯤ꯫ ꯔꯥꯖꯅ, "ꯏꯕꯨꯡꯉꯣ ꯖꯦꯀꯣꯕ, ꯇꯨꯝꯈ꯭ꯔꯕ꯭ꯔꯥ?" "ꯍꯣꯏ ꯁꯔ, ꯇꯨꯝꯈ꯭ꯔꯦ꯫" "ꯑꯁꯨꯛ ꯑꯉꯥꯡ ꯑꯣꯏꯔꯤꯕ ꯃꯍꯥꯛꯅ ꯁꯤꯒꯨꯝꯕ ꯅꯤꯁꯥ ꯅꯨꯡꯁꯥꯗ ꯂꯥꯏꯆꯨꯔꯛꯑꯗꯤ ꯑꯩꯕꯨ ꯃꯌꯥꯝꯅ ꯀꯔꯤꯅꯤ ꯍꯥꯏꯅꯈꯤꯅꯤ? ꯃꯆꯥ ꯐꯥꯎ ꯋꯥꯔꯛꯄ ꯉꯝꯗꯕ ꯑꯩꯅ CM ꯑꯣꯏ ꯍꯥꯏꯗꯨꯅ ꯑꯣꯄꯣꯖꯤꯁꯟꯁꯤꯡꯅ ꯁꯣꯏꯗꯅ ꯍꯨꯟꯕ ꯍꯧꯔꯛꯑꯅꯤ꯫" ꯖꯦꯀꯣꯕꯅ, "ꯁꯔ, ꯑꯩ ꯇꯞꯅ ꯇꯞꯅ ꯋꯥꯔꯛꯆꯒꯦ꯫ ꯃꯤꯑꯣꯏꯕꯒꯤ ꯍꯩꯅꯕꯤ ꯂꯤꯆꯠ ꯍꯥꯏꯕꯁꯦ ꯈꯨꯗꯛꯇ ꯍꯦꯛꯇ ꯍꯣꯡꯗꯣꯛ ꯍꯣꯡꯖꯤꯟ ꯌꯥꯗꯕꯅꯤ꯫ ꯃꯥꯕꯨ ꯏꯪꯅ ꯇꯞꯅ ꯒ꯭ꯌꯥꯟ ꯇꯥꯅꯕ ꯍꯣꯠꯅꯖꯒꯦ꯫" ꯔꯤꯇꯥꯅ, "ꯐꯨ ꯆꯩꯗꯅ ꯋꯥꯔꯛꯂꯨꯕꯁꯨ ꯌꯥꯔꯣꯏ, ꯍꯦꯟꯅ ꯍꯦꯟꯅ ꯉꯥꯎꯕ ꯂꯥꯡꯕ ꯍꯦꯜꯂꯛꯀꯅꯤ꯫ ꯑꯗꯨꯕꯨ ꯌꯥꯝꯕꯨꯡ, ꯐꯨ ꯆꯩꯗꯕꯁꯨ ꯌꯥꯗꯕ ꯅꯠꯇꯦ꯫ ꯃꯥꯅ ꯁꯨꯝ ꯉꯝ ꯂꯩꯔꯗꯤ ꯑꯩꯈꯣꯏꯒꯤ ꯐꯖꯐꯝ ꯂꯩꯇꯦ, ꯆꯣꯞꯄ ꯏꯀꯥꯏꯕ ꯅꯪꯕ ꯅꯠꯇꯅ꯫" ꯔꯥꯖ ꯉꯥꯏꯍꯥꯛ ꯋꯥꯈꯜ ꯈꯜꯂꯕ ꯃꯇꯨꯡꯗ, "ꯄꯥꯕꯨꯡꯁꯨ ꯏꯃꯥꯁꯨ ꯑꯩꯈꯣꯏ ꯂꯣꯏꯅ ꯀ꯭ꯋꯥꯔꯇꯔꯗ ꯂꯩꯈ꯭ꯔꯁꯤ꯫ ꯌꯨꯝꯁꯤꯗ ꯏꯕꯨꯡꯉꯣ ꯖꯦꯀꯣꯕꯀ ꯊꯕꯛ ꯁꯨꯕꯤ ꯃꯈꯣꯏ ꯑꯅꯤꯈꯛꯀ ꯂꯩꯍꯧꯔꯣ꯫ ꯑꯗꯨꯒ ꯃꯄꯥ ꯃꯃꯥ ꯑꯩꯈꯣꯏ ꯂꯩꯃꯤꯟꯅꯗꯕꯒꯤ ꯅꯨꯡꯉꯥꯏꯇꯕꯁꯨ ꯐꯥꯎꯔꯅꯤ꯫ ꯅꯤꯡꯈꯥ ꯇꯝꯂꯤꯕꯁꯦ ꯑꯁꯤꯁꯨ ꯏꯕꯨꯡꯉꯣꯅ ꯐꯅꯕ ꯁꯤꯜꯂꯨ꯫ ꯂꯝ ꯍꯦꯜꯂꯦꯗꯅ ꯊꯣꯡ ꯂꯣꯟꯁꯤꯜꯂꯒ ꯊꯝꯃꯨ꯫ ꯃꯆꯤꯟ ꯈꯨꯝꯃꯛꯑꯦꯗꯅ ꯌꯣꯠꯂꯤꯅ ꯄꯨꯜꯂꯒ ꯊꯝꯃꯨ꯫ ꯆꯥꯛ ꯑꯝꯇ ꯄꯤꯖꯧꯅꯨ꯫ ꯑꯗꯨꯗꯇ ꯈꯪꯒꯗꯕꯅꯤ꯫ ꯑꯁꯨꯛ ꯑꯉꯥꯡ ꯑꯣꯏꯔꯤꯕ ꯃꯥꯅ ꯑꯩꯈꯣꯏꯒꯤ ꯏꯊꯛꯇ ꯀꯥꯕ ꯌꯥꯕ꯭ꯔꯥ?" ꯑꯗꯨ ꯍꯥꯏꯔꯝꯂꯒ ꯔꯥꯖꯁꯨ ꯃꯥꯒꯤ ꯀꯥꯗ ꯆꯪꯈ꯭ꯔꯦ꯫ ꯔꯤꯇꯥꯁꯨ ꯃꯊꯥ ꯁꯥꯅ ꯆꯪꯈ꯭ꯔꯦ꯫ ꯖꯦꯀꯣꯕꯁꯨ ꯃꯥꯒꯤ ꯀꯥꯗ ꯆꯪꯂꯛꯏ꯫ ꯃꯃꯤꯠꯇꯨ ꯉꯥꯏꯍꯥꯛ ꯎꯏꯁꯤꯟꯅꯕ ꯍꯣꯠꯅꯔꯤꯉꯩꯗ ꯐꯣꯟ ꯂꯥꯛꯑꯝꯃꯤ꯫ ꯌꯦꯡꯂꯨꯕꯗ ꯊꯣꯏꯕꯤ ꯑꯣꯏꯔꯝꯕ ꯑꯗꯨꯗ, "ꯍꯜꯂꯣ?" ꯊꯣꯏꯕꯤ ꯀꯞꯄꯒꯤ ꯈꯣꯟꯖꯦꯜꯗ ꯇꯞꯅ, "ꯖꯦꯀꯣꯕ!" ꯖꯦꯀꯣꯕꯅ, "ꯀꯩꯗꯧꯔꯒꯦ?" "ꯑꯩꯕꯨ ꯑꯝꯇ ꯈꯟꯕꯤꯌꯨ꯫" ꯖꯦꯀꯣꯕ ꯋꯥꯍꯩꯗꯨꯗ ꯉꯛꯂꯗꯨꯅ, ꯀꯩꯗꯧꯕ ꯌꯥꯎꯔꯒꯦ? ꯅꯪ ꯀꯥꯏꯗ ꯂꯩꯒꯦ?" ꯊꯣꯏꯕꯤ ꯌꯥꯝ ꯇꯞꯅ, "ꯀꯀꯥ ꯄꯨꯔꯤꯅ ꯑꯩꯕꯨ ꯃꯈꯣꯏꯒꯤ ꯃꯅꯥꯛꯇ ꯂꯥꯛꯑꯣ ꯍꯥꯏꯔꯛꯄꯗꯒꯤ ꯑꯩ ꯆꯠꯄꯅꯦ꯫ ꯅꯪꯕꯨ ꯁꯣꯛꯇꯨꯅ ꯂꯩꯔꯤꯉꯩꯗ ꯃꯈꯣꯏꯅ ꯗ꯭ꯔꯒ ꯀꯥꯞꯁꯤꯜꯂꯨ, ꯄꯣꯏꯖꯟ ꯀꯥꯞꯁꯤꯜꯂꯨ ꯌꯥꯗꯦꯅ ꯑꯩꯕꯨ ꯀꯥ ꯑꯃꯗ ꯐꯥꯖꯤꯟꯗꯨꯅ ꯊꯝꯕꯤꯔꯦ꯫ ꯐꯣꯟꯁꯦ ꯄꯥꯏ ꯈꯪꯗꯕꯅꯤ, ꯑꯩꯅ ꯇꯨꯃꯤꯟꯅ ꯌꯦꯞꯍꯧꯕꯅꯦ꯫" "ꯃꯐꯝꯕꯨ ꯀꯥꯏꯗꯅꯣ?" ꯊꯣꯏꯕꯤꯅ ꯊꯥꯞꯂꯕ ꯃꯐꯝ ꯑꯗꯨ ꯍꯥꯏꯔꯛꯄꯗꯨꯗ ꯖꯦꯀꯣꯕꯅ ꯈꯨꯗꯥꯡ ꯘꯔꯤꯗꯨ ꯌꯦꯡꯉꯤ꯫ ꯑꯗꯨꯕꯨ ꯂꯝꯗꯨꯒ ꯃꯇꯝꯁꯤꯒ ꯐꯔꯛ ꯇꯥꯕꯅ, "ꯍꯧꯖꯤꯛꯇꯤ ꯐꯔꯛ ꯇꯥꯔꯅꯤ꯫ ꯑꯗꯨꯒ ꯊꯣꯏꯕꯤ, ꯑꯩꯗꯤ ꯐꯣꯔꯁꯇ ꯂꯩꯇ꯭ꯔꯦ꯫ ꯁꯦꯝꯒꯤ ꯃꯆꯥꯅꯨꯄꯥꯒꯤ ꯒꯥꯔꯗ ꯑꯣꯏꯔꯦ꯫ ꯑꯦꯅꯤꯋꯦ, ꯑꯩ ꯍꯌꯦꯡ ꯃꯐꯝꯗꯨꯗ ꯑꯇꯣꯞꯄ ꯐꯣꯔꯁ ꯃꯌꯥꯝ ꯊꯥꯔꯛꯇꯨꯅ ꯅꯪꯕꯨ ꯁꯣꯏꯗꯅ ꯔꯤꯀ꯭ꯌꯨꯁ ꯇꯧꯍꯟꯒꯦ, ꯄ꯭ꯔꯣꯃꯤꯁ꯫" ꯊꯣꯏꯕꯤ ꯀꯞꯄꯒ, "ꯏꯃꯥꯗꯤ ꯐꯣꯟꯁꯨ ꯄꯥꯏꯖꯗꯕꯅꯤ, ꯑꯩ ꯂꯥꯛꯇꯦ ꯍꯥꯏꯗꯨꯅ ꯌꯥꯝ ꯋꯥꯔꯝꯃꯅꯤ꯫" "ꯑꯗꯨꯒꯤꯗꯤ ꯀꯩꯁꯨ ꯈꯜꯂꯨꯔꯅꯨ, ꯑꯩꯅ ꯐꯅꯕ ꯁꯤꯜꯂꯛꯀꯦ꯫" "ꯍꯌꯦꯡ ꯂꯥꯛꯄꯗ ꯅꯪꯁꯨ ꯌꯥꯎꯔꯛꯑꯣ꯫" ꯖꯦꯀꯣꯕ ꯅꯨꯡꯉꯥꯏꯇꯕ ꯐꯥꯎꯔꯛꯏ꯫ "ꯑꯩ ꯐꯣꯔꯁꯇ ꯂꯩꯇ꯭ꯔꯦ ꯊꯣꯏꯕꯤ, ꯑꯗꯨꯅ ꯑꯩ ꯌꯥꯎꯔꯛꯄ ꯐꯔꯛ ꯇꯥꯔꯅꯤ꯫" ꯊꯣꯏꯕꯤꯅ, "ꯐꯔꯦ, ꯊꯝꯃꯒꯦꯀꯣ꯫ ꯍꯣꯏ, ꯀꯀꯥ ꯄꯣꯔꯤꯅ ꯑꯩꯒꯤ ꯌꯦꯛꯅꯕ ꯑꯣꯏꯔꯕꯁꯨ ꯅꯪꯕꯨꯗꯤ ꯀꯩꯁꯨ ꯇꯧꯔꯣꯏꯗ, ꯄꯥꯈꯠꯀꯅꯨ꯫ ꯊꯝꯃꯣ, ꯊꯝꯃꯣ꯫" ꯐꯣꯟꯗꯨ ꯊꯝꯈꯤꯕꯒ ꯖꯦꯀꯣꯕ ꯋꯥꯈꯜ ꯃꯨꯟꯅ ꯈꯜꯂꯤ꯫ ꯀꯗꯥꯏ ꯌꯧꯅ ꯆꯨꯝꯃꯤꯕ ꯂꯥꯜꯂꯤꯕ? ꯑꯩꯅ ꯑꯩꯒꯤ ꯇꯤꯝꯗ ꯄꯥꯎ ꯄꯤꯗꯨꯅ ꯃꯥꯕꯨ ꯀꯜꯂꯨꯔꯒ ꯃꯍꯥꯛꯁꯨ ꯄꯥꯔꯇꯤꯗꯨꯗ ꯌꯥꯎꯔꯝꯂꯒꯅ ꯑꯩ ꯑꯃꯨꯛ ꯂꯩꯈꯥ ꯇꯥꯗꯧꯔꯤꯕ꯭ꯔꯥ? ꯋꯥꯈꯜ ꯈꯟꯅ ꯈꯟꯅ ꯍꯥꯟꯅ ꯄꯨꯜꯂꯝꯕ ꯑꯣꯁꯤ ꯑꯗꯨꯗ ꯀꯣꯜ ꯇꯧꯔꯝꯃꯤ꯫ ꯑꯗꯨꯒ ꯋꯥꯔꯤ ꯄꯨꯝꯕ ꯂꯤꯔꯗꯨꯅ ꯑꯐ ꯐꯠꯇ ꯇꯥꯟꯅꯔꯝꯃꯤ꯫ ꯑꯗꯨꯕꯨ ꯑꯣꯁꯤ ꯑꯗꯨꯅ ꯃꯐꯝꯗꯨꯗ ꯆꯪꯕꯗ ꯌꯥꯝꯅ ꯈꯨꯗꯣꯡꯊꯤꯒꯅꯤ, ꯃꯍꯥꯛꯅꯁꯨ ꯃꯗꯨꯒꯤ ꯆꯥꯔꯖ ꯄꯨꯕ ꯉꯝꯂꯣꯏ ꯍꯥꯏꯔꯛꯑꯝꯃꯤ꯫ ꯁꯣꯝꯗꯅ ꯄꯣꯔꯩꯒꯤ ꯃꯃꯥꯡꯃꯛꯇꯗꯅꯤ ꯊꯣꯏꯕꯤꯅ ꯖꯦꯀꯣꯕꯇ ꯐꯣꯟ ꯇꯧꯔꯛꯏꯕꯗꯨ꯫ ꯃꯇꯝ ꯄꯨꯝꯕꯗ ꯊꯣꯏꯕꯤꯁꯨ ꯄꯣꯔꯩꯅ ꯕ꯭ꯔꯦꯟ ꯋꯥꯁ ꯇꯧꯅꯕ ꯀꯌꯥ ꯀꯌꯥ ꯏꯟꯁꯤꯜꯂꯝꯃꯤ꯫ ꯑꯗꯨꯕꯨ ꯊꯣꯏꯕꯤꯗꯤ ꯅꯨꯡ ꯑꯅꯤꯒꯤ ꯃꯔꯛꯇ ꯍꯥꯔ ꯍꯥꯏꯕꯗꯨ ꯑꯣꯏꯔꯝꯃꯤ꯫ ꯇꯁꯦꯡꯅ ꯖꯦꯀꯣꯕꯄꯨ ꯊꯃꯣꯏ ꯁꯦꯡꯅ ꯅꯨꯡꯁꯤꯔꯨꯕꯅ ꯃꯈꯨꯠꯃꯛꯅ ꯍꯥꯠꯄꯗꯨꯁꯨ ꯄꯥꯝꯂꯝꯗꯦ꯫ ꯃꯄꯥꯒꯤ ꯂꯃꯟ ꯈꯨꯝꯅꯕ ꯑꯃꯠꯇ ꯉꯥꯏꯔꯕ ꯎꯄꯥꯏꯗꯤ ꯊꯣꯏꯕꯤꯅ ꯖꯦꯀꯣꯕꯄꯨ ꯍꯥꯠꯄ ꯑꯁꯤꯅꯤ ꯄꯣꯔꯩꯒꯤ ꯋꯥꯈꯜ꯫ ꯄꯣꯔꯩꯅ, "ꯑꯩꯈꯣꯏꯅ ꯏꯃꯥ ꯂꯩꯕꯥꯛꯀꯤ ꯑꯁꯦꯡꯕ ꯅꯣꯡꯁꯥꯅꯤ, ꯑꯗꯨꯒ ꯃꯈꯣꯏꯅ ꯄ꯭ꯔꯖꯥ ꯃꯌꯥꯝꯕꯨ ꯉꯥꯛ ꯁꯦꯟꯅꯅꯕ ꯁꯦꯝꯈꯤꯕ ꯐꯣꯔꯁꯅꯤ꯫ ꯈꯦꯠꯅꯕ ꯌꯥꯝꯅ ꯂꯩ ꯊꯣꯏꯕꯤ꯫ ꯃꯍꯥꯛꯄꯨ ꯅꯪꯅ ꯍꯤꯡꯅ ꯊꯥꯗꯣꯛꯈꯤꯕ ꯍꯥꯏꯕꯁꯦ ꯑꯩꯈꯣꯏꯗꯗꯤ ꯌꯥꯝꯅ ꯑꯌꯦꯠ ꯑꯄꯟꯕ ꯍꯥꯏꯕꯗꯣ ꯑꯣꯏꯔꯛꯀꯗꯧꯔꯤꯕꯅꯤ꯫" ꯊꯣꯏꯕꯤ ꯇꯞꯅ, "ꯀꯀꯥ, ꯃꯍꯥꯛꯇꯤ ꯍꯧꯖꯤꯛ ꯐꯣꯔꯁꯇ ꯂꯩꯇ꯭ꯔꯦ, ꯕꯣꯗꯤꯒꯥꯔꯗ ꯑꯣꯏꯅ ꯂꯩꯈ꯭ꯔꯕꯅꯤ꯫" ꯄꯣꯔꯩ ꯉꯛꯅ, "ꯀꯔꯤ? ꯐꯣꯔꯁꯇ ꯂꯩꯇ꯭ꯔꯦ? ꯀꯅꯥꯒꯤ ꯕꯣꯗꯤꯒꯥꯔꯗꯅꯣ?" ꯊꯣꯏꯕꯤꯁꯨ ꯍꯥꯏꯗ ꯌꯥꯗꯕꯅꯤꯅ, "ꯁꯤꯑꯦꯝꯒꯤ ꯃꯆꯥꯅꯨꯄꯥꯒꯤꯅꯤ ꯍꯥꯏꯔꯛꯏ꯫" ꯄꯣꯔꯩ ꯋꯥꯈꯜ ꯈꯜꯂꯤ꯫ "ꯁꯤꯑꯦꯝꯒꯤ ꯃꯆꯥ? ꯐꯔꯦ, ꯐꯔꯦ, ꯅꯪ ꯄꯣꯊꯥꯔꯣ, ꯍꯌꯦꯡ ꯊꯤꯟꯕꯤꯔꯒꯦ꯫" "ꯍꯣꯏ, ꯀꯀꯥ꯫" ꯊꯣꯏꯕꯤ ꯆꯪꯈꯤꯕꯒ ꯄꯣꯔꯩꯅ ꯁꯤꯑꯦꯝꯗ ꯐꯣꯟ ꯇꯧꯔꯛꯏ꯫ ꯔꯥꯖꯁꯨ ꯐꯣꯟꯗꯨ ꯌꯦꯡꯂꯒ ꯄꯥꯏꯅꯤꯡꯗ ꯄꯥꯏꯅꯤꯡꯗ ꯄꯥꯏꯈꯠꯂꯛꯏ꯫ "ꯂꯨꯆꯤꯡꯕ꯫" "ꯁꯥꯔ, ꯄꯥꯎ ꯑꯃ ꯇꯥꯔꯤꯁꯤꯕꯨ ꯆꯨꯝꯃꯕꯣ?" "ꯀꯔꯤ ꯄꯥꯎꯅꯣ?" "ꯀꯃꯥꯟꯗꯣ ꯖꯦꯀꯣꯕꯇꯨ ꯁꯣꯝꯒꯤ ꯏꯆꯥꯒꯤ ꯃꯤꯅꯥꯏ ꯑꯣꯏꯔꯦ ꯍꯥꯏꯁꯤꯕꯣ?" ꯔꯥꯖ ꯇꯞꯅ, "ꯃꯤ ꯈꯨꯗꯤꯡꯃꯛ ꯃꯤꯅꯥꯏ ꯉꯥꯛꯇꯅꯤ꯫ ꯑꯩꯁꯨ ꯄ꯭ꯔꯖꯥ ꯃꯌꯥꯝꯒꯤ ꯃꯤꯅꯥꯏ ꯃꯀꯣꯛꯅꯤ꯫" "ꯍꯣꯏꯅꯦ, ꯍꯣꯏꯅꯦ, ꯆꯨꯝꯃꯤꯅꯦ ꯑꯗꯨꯁꯨ꯫ ꯁꯥꯔ, ꯃꯍꯥꯛꯅ ꯑꯩꯈꯣꯏꯒꯤ ꯂꯥꯟꯃꯤ ꯀꯌꯥꯕꯨ ꯇꯨꯝꯅ ꯍꯥꯠꯈ꯭ꯔꯕꯁꯨ, ꯑꯩꯈꯣꯏꯒꯤ ꯂꯥꯟꯃꯤ ꯀꯌꯥ ꯀꯌꯥ ꯊꯣꯔꯛꯀꯅꯤ ꯍꯥꯏꯕꯁꯤꯗꯤ ꯁꯥꯔꯁꯨ ꯈꯪꯖꯤꯟꯕꯤꯌꯨ꯫" "ꯂꯨꯆꯤꯡꯕ, ꯂꯩꯕꯥꯛ ꯏꯔꯥꯡ ꯊꯣꯛꯅꯕ ꯁꯤꯟꯒꯅꯨ꯫ ꯅꯈꯣꯏꯅ ꯂꯥꯟ ꯍꯧꯅꯤ, ꯑꯩꯈꯣꯏꯁꯨ ꯂꯥꯟ ꯍꯧꯔꯛꯀꯅꯤ꯫ ꯃꯁꯤꯗ ꯋꯥꯗꯣꯏꯁꯦ ꯃꯤꯆꯝ ꯄ꯭ꯔꯖꯥ ꯈꯛꯇꯅꯤ꯫ ꯁꯣꯝꯁꯨ ꯈꯪꯖꯤꯟꯕꯤꯌꯨ, ꯍꯥꯟꯅꯒꯤ ꯂꯩꯔꯝꯂꯤꯕ ꯁꯤꯑꯦꯝ ꯃꯌꯥꯝꯗꯨꯒꯗꯤ ꯑꯩꯒ ꯈꯔ ꯈꯦꯠꯅꯔꯛꯀꯅꯤ ꯍꯥꯏꯕꯁꯤ꯫" "ꯍꯣꯏ, ꯍꯣꯏ, ꯈꯪꯖꯩꯗ꯫ ꯑꯗꯨꯅꯕꯨ ꯁꯥꯔꯅ ꯌꯥꯗꯨꯅ ꯑꯩꯈꯣꯏꯒꯤ ꯂꯥꯟꯃꯤ ꯀꯌꯥ ꯍꯥꯠꯍꯟꯈꯤꯕꯅꯤ꯫ ꯑꯗꯨ ꯁꯣꯝꯒꯤ ꯏꯆꯥꯅꯨꯄꯥꯗꯨꯁꯨ ꯖꯦꯀꯣꯕ ꯃꯊꯟꯇꯅ ꯀꯟꯕ ꯉꯝꯗꯧꯔꯤꯕ꯭ꯔꯥ?" ꯔꯥꯖ ꯈꯣꯟ ꯀꯜꯂꯞꯅ, "ꯂꯨꯆꯤꯡꯕ, ꯋꯥ ꯉꯥꯡꯕꯗ ꯊꯛ ꯈꯥ ꯈꯔ ꯈꯪꯅꯁꯤ꯫ ꯑꯩꯅꯁꯨ ꯅꯣꯏꯕꯨ ꯌꯦꯛꯅꯕ ꯑꯣꯏꯔꯕꯁꯨ ꯔꯦꯁꯄꯦꯛꯇꯤ ꯎꯠꯄꯅꯤ꯫ ꯅꯈꯣꯏꯅꯁꯨ ꯏꯐꯝꯗ ꯔꯦꯁꯄꯦꯛ ꯎꯠꯂꯧ꯫ ꯑꯩꯒꯤ ꯏꯆꯥꯒꯤ ꯃꯇꯨ ꯅꯥꯝꯃ ꯐꯥꯎ ꯁꯣꯛꯄ ꯌꯥꯔꯣꯏ꯫ ꯍꯣꯏ, ꯏꯆꯥꯒꯤꯗꯃꯛ ꯄꯔꯐꯦꯛ ꯑꯣꯏꯕ ꯕꯣꯗꯤꯒꯥꯔꯗꯇꯤ ꯖꯦꯀꯣꯕ ꯈꯛꯇꯅꯤ꯫ ꯅꯣꯏꯁꯨ ꯖꯦꯀꯣꯕꯀꯤ ꯃꯒꯨꯟ ꯆꯞ ꯆꯥꯅ ꯈꯪꯂꯕ ꯅꯠꯇ꯭ꯔꯣ? ꯃꯈꯣꯡꯗ ꯅꯣꯡꯃꯩ ꯃꯔꯨ ꯑꯅꯤ ꯄꯥꯜꯂꯐꯥꯎ ꯊꯧꯅꯥ ꯍꯟꯗꯅ ꯅꯣꯏꯒꯨꯝꯕ ꯀꯌꯥ ꯀꯌꯥ ꯍꯥꯠꯂꯝꯃꯒ ꯍꯤꯡꯉꯛꯏꯕ ꯑꯊꯧꯕꯅꯤ꯫ ꯄꯣꯔꯩꯗꯨ ꯎꯄꯥꯏ ꯂꯩꯇ꯭ꯔꯗꯨꯅ ꯐꯣꯟꯗꯨ ꯐꯠ ꯀꯛꯊꯠꯈꯤ꯫ ꯔꯥꯖꯁꯨ ꯁꯥꯎꯔꯗꯨꯅ, "ꯎꯁꯤꯠ ꯊꯑꯣꯏꯗꯕ, ꯃꯈꯣꯏꯅ ꯉꯁꯤꯐꯥꯎ ꯂꯩꯕꯥꯛꯀꯤꯗꯃꯛꯇ ꯀꯔꯤꯕꯨ ꯇꯧꯔꯗꯅ?" ꯔꯤꯇꯥ ꯁꯥꯟꯅꯔꯤꯕ ꯋꯥꯔꯤꯗꯨ ꯇꯥꯔꯤꯕꯅꯤ꯫ ꯃꯄꯨꯔꯣꯏꯕꯅ ꯁꯥꯎꯔꯤꯕꯅꯤꯅ ꯀꯩꯁꯨ ꯍꯥꯏꯖꯔꯝꯗꯦ꯫ ꯑꯁꯨꯝꯅ ꯅꯨꯃꯤꯠꯇꯨ ꯍꯧꯈ꯭ꯔꯦ꯫ ꯔꯣꯖꯔ ꯃꯀꯣꯛ ꯆꯤꯛꯂꯤ ꯆꯤꯛꯂꯤ ꯐꯃꯨꯡꯗ ꯍꯤꯞꯇꯨꯅ ꯑꯗꯨꯝ ꯂꯩ꯫ ꯄꯨꯡ 8 ꯍꯦꯜꯂꯐꯥꯎ ꯍꯧꯒꯠꯂꯛꯇꯕꯗꯨꯗ ꯖꯦꯀꯣꯕ ꯆꯪꯂꯛꯏ꯫ ꯖꯦꯀꯣꯕꯅ ꯕꯤꯌꯔ ꯒ꯭ꯂꯥꯁ ꯑꯃ ꯄꯨꯔꯛꯏ꯫ "ꯑꯣꯏ, ꯍꯦꯔꯣ, ꯁꯦ, ꯁꯤ ꯊꯛꯆꯤꯜꯂꯨ꯫" ꯔꯣꯖꯔꯅ ꯍꯧꯒꯠꯂꯒ ꯄꯤꯔꯛꯂꯤꯕꯗꯨ ꯊꯛꯀꯦ ꯇꯧꯕꯒ, "ꯀꯩꯅꯣ ꯁꯤꯕꯣ?" ꯖꯦꯀꯣꯕ ꯅꯣꯛꯐꯦꯠ ꯇꯧꯅ, "ꯅꯪꯅ ꯉꯔꯥꯡ ꯊꯛꯄꯗꯨꯅꯤ꯫" ꯔꯣꯖꯔ ꯉꯛꯅ, "ꯑꯁ, ꯇꯥꯃꯣ, ꯑꯌꯨꯛꯁꯤꯗ? ꯑꯩ ꯉꯔꯥꯡꯗꯕꯨ ꯏꯃꯥꯟꯅꯕꯒꯤ ꯕꯥꯔꯗꯦ ꯑꯣꯏꯕꯩ ꯊꯛꯄꯅꯦ꯫ ꯑꯩ ꯌꯨ ꯌꯥꯝꯅ ꯆꯣꯞꯄ ꯅꯨꯄꯥ ꯅꯠꯇꯦ꯫" ꯖꯦꯀꯣꯕꯅ, "ꯍꯣꯏꯅꯦ, ꯑꯩꯁꯨ ꯈꯪꯉꯤ꯫ ꯑꯗꯣ ꯅꯀꯣꯛ ꯆꯤꯛꯏꯕ ꯅꯁꯥꯗꯣ ꯍꯩꯅꯗꯕ ꯄꯣꯛꯂꯤꯗꯣ ꯐꯗꯣꯏꯅꯦ꯫ ꯁꯤ ꯈꯔ ꯊꯛꯆꯤꯜꯂꯣ꯫ ꯇꯥꯃꯣꯅ ꯍꯥꯏꯕ ꯊꯥꯖꯧ꯫" ꯔꯣꯖꯔꯁꯨ ꯖꯦꯀꯣꯕꯅ ꯍꯥꯏꯔꯛꯄꯗꯨꯗ ꯌꯨ ꯒ꯭ꯂꯥꯁꯇꯨ ꯂꯧꯔꯒ ꯈꯔ ꯊꯛꯑꯝꯃꯤ꯫ ꯁꯨꯒꯠꯂꯒ, "ꯈꯥꯏꯍꯦ꯫ ꯑꯈꯥꯕꯁꯦ ꯀꯩꯗꯧ ꯊꯛꯅꯤꯡꯉꯤꯅꯣ? ꯍꯌꯦꯡꯗꯤ ꯊꯛꯂꯨꯅꯨꯀꯣ꯫" "ꯑꯗꯨ ꯇꯥꯃꯣ, ꯑꯩꯅ ꯉꯔꯥꯡ ꯌꯨ ꯉꯥꯎꯔꯛꯑꯦ ꯍꯥꯏꯕ ꯏꯃꯥ ꯍꯣꯏ ꯄꯥꯕꯨꯡ ꯍꯣꯏ ꯈꯪꯗꯕ ꯅꯠꯇ꯭ꯔꯣ?" ꯖꯦꯀꯣꯕ ꯉꯥꯏꯍꯥꯛ ꯋꯥꯈꯜ ꯈꯜꯂꯒ, "ꯑꯩꯅꯗꯤ ꯇꯝꯗꯦ, ꯑꯗꯨ ꯑꯩꯁꯨ ꯈꯪꯗꯦ꯫ ꯑꯣꯀꯦ, ꯇꯥꯃꯣꯅ ꯇꯝꯗ꯭ꯔꯗꯤ ꯌꯥꯔꯦ, ꯈꯪꯉꯝꯃꯔꯣꯏ꯫ ꯑꯩ ꯕ꯭ꯔꯁ ꯇꯧꯈꯤꯒꯦ꯫ ꯕ꯭ꯔꯦꯛꯐꯥꯁ ꯆꯥꯕ ꯀꯨꯝꯊꯔꯛꯄ ꯇꯜꯂꯦ, ꯅꯦꯅꯦꯗ ꯈꯔ ꯍꯥꯏꯕꯤꯌꯣ꯫" ꯖꯦꯀꯣꯕꯅ, "ꯃꯈꯥꯗ ꯑꯗꯨꯝ ꯀꯨꯝꯊꯔꯒ ꯆꯥꯔꯣ, ꯀꯅꯥꯝ ꯂꯩꯇꯕꯅꯦ꯫" ꯔꯣꯖꯔ ꯉꯛꯅ, "ꯀꯩꯅꯣ, ꯑꯌꯨꯛꯁꯤꯗ ꯀꯥꯏ ꯀꯥꯏ ꯆꯠꯅꯈ꯭ꯔꯒꯦ?" "ꯃꯈꯣꯏ ꯂꯣꯏꯅꯃꯛ ꯀ꯭ꯋꯥꯇꯔꯗ ꯉꯁꯤꯗꯩ ꯆꯠꯈ꯭ꯔꯦ꯫ ꯁꯨꯞꯅꯒꯤ ꯄꯨꯖꯥꯔꯤ ꯑꯃꯅꯦ, ꯏꯃꯨꯡꯒꯤ ꯊꯕꯛ ꯁꯨꯕꯤꯗꯨꯅꯦ, ꯅꯪꯒ ꯑꯩꯒ ꯂꯣꯏꯔꯦ꯫" ꯖꯦꯀꯣꯕꯅꯗꯤ ꯔꯣꯖꯔꯗꯨ ꯃꯊ꯭ꯋꯥꯏ ꯅꯨꯡꯉꯥꯏꯇꯕ ꯐꯥꯎꯒꯗ꯭ꯔꯥ ꯍꯥꯏꯗꯨꯅ ꯇꯝꯖꯔꯤꯕ ꯄꯥꯎꯗꯨ ꯇꯥꯕꯗ ꯔꯣꯖꯔꯗꯤ ꯃꯈꯨꯠ ꯑꯅꯤꯒ ꯊꯥꯡꯒꯠꯂꯒ, "ꯌꯦ! ꯅꯨꯡꯉꯥꯏꯔꯦꯗ, ꯐ꯭ꯔꯤꯗꯝ ꯐꯪꯉꯦ꯫ ꯏꯄꯥ ꯄꯦꯜꯂꯦ ꯆꯥꯎꯕ, ꯏꯄꯥ ꯄꯦꯜꯂꯦ꯫" ꯖꯦꯀꯣꯕ ꯋꯥꯈꯜꯗ, "ꯄꯦꯟꯅꯤ꯫" ꯏꯁꯩꯒ ꯍꯧꯅ ꯁꯛꯂꯒ ꯃꯣꯟꯗꯥ ꯌꯥꯝ ꯅꯨꯡꯉꯥꯏꯅ ꯕꯥꯠꯔꯨꯝꯗ ꯆꯪꯈ꯭ꯔꯦ꯫ ꯁꯣꯝꯗꯅ ꯇꯣꯟꯁꯨ ꯃꯄꯥꯒ ꯃꯃꯥꯒ ꯃꯈꯣꯏ ꯑꯍꯨꯝ ꯄꯨꯟꯅ ꯆꯥꯛ ꯆꯥꯃꯤꯟꯅꯔꯤ꯫ ꯁꯨꯅꯤꯇꯥꯅ, "ꯈꯔ ꯆꯥꯁꯤꯟꯈꯣꯗ ꯏꯕꯦꯝꯃ ꯅꯪꯕꯣ꯫" "ꯁ꯭ꯀꯨꯜ ꯆꯠꯄꯗ ꯆꯥꯛ ꯄꯨꯛ ꯊꯟꯅ ꯆꯥꯕ ꯇꯜꯂꯦ ꯏꯕꯦꯝꯃ꯫" ꯔꯥꯖꯦꯅ, "ꯑꯩ ꯍꯣꯔꯦꯟ ꯂꯥꯝꯃꯛꯀꯅꯤꯅꯦ, ꯈꯔ ꯆꯥꯈꯣ꯫" "ꯑꯁ, ꯅꯣꯏꯁꯤꯗꯤ ꯃꯤꯅ ꯄꯨꯛ ꯊꯜꯂꯦ ꯍꯥꯏꯔꯒ꯫" "ꯑꯆꯧꯕꯗꯨꯅ ꯀꯔꯝ ꯇꯧꯔꯝꯗꯣꯏꯅꯣ ꯈꯪꯗꯦ꯫ ꯃꯤꯒꯤ ꯃꯆꯥꯗꯨ ꯂꯝ ꯍꯦꯜꯂꯦ ꯀꯥꯏꯅ ꯃꯥꯒꯤ ꯃꯆꯤꯡ ꯃꯁꯣꯏꯗꯨ ꯇꯧꯔꯗꯤ ꯕꯦꯔꯥ ꯀꯥꯟꯅꯔꯛꯇꯅ꯫" ꯁꯨꯅꯤꯇꯥꯅ, "ꯍꯣ, ꯄꯪꯈꯟꯗꯁꯨ ꯈꯟꯖꯟꯕꯤꯔꯨꯅꯨꯗ, ꯃꯇꯥꯡ ꯃꯇꯝ ꯈꯪꯕ ꯏꯆꯥꯅꯤ ꯀꯩꯗꯧꯔꯒꯦ?" "ꯈꯟꯗ ꯌꯥꯗꯕꯅꯤꯅꯦ, ꯃꯤꯒꯤ ꯈ꯭ꯋꯥꯏꯒꯤ ꯃꯤꯍꯨꯜꯒ ꯃꯥꯟꯅꯗꯕꯅꯤꯅꯦ꯫" ꯇꯣꯟꯅ, "ꯀꯩꯅꯣ ꯏꯃꯥ, ꯕꯕꯥ, ꯅꯣꯏꯅ ꯍꯥꯏꯁꯤꯕꯣ? ꯇꯥꯃꯣ ꯀꯩꯗꯧꯔꯒꯦ?" ꯁꯨꯅꯤꯇꯥꯅ, "ꯍꯩꯃꯥ, ꯅꯣꯏ ꯇꯥꯃꯣꯗꯤ ꯀꯃꯥꯟꯗꯣꯗ ꯂꯩꯇ꯭ꯔꯁꯤꯗꯤ ꯒꯥꯔꯗ ꯑꯣꯏꯈ꯭ꯔꯕꯅꯦ꯫" ꯇꯣꯟ ꯉꯛꯅ, "ꯑꯦ, ꯀꯅꯥꯒꯤ ꯒꯥꯔꯗ? ꯑꯗꯨꯏꯔꯣ ꯌꯨꯝꯗ ꯍꯜꯂꯛꯇ꯭ꯔꯤꯁꯦ?" ꯔꯥꯖꯦꯅ, "ꯏꯕꯦꯝꯃ, ꯅꯣꯏ ꯇꯥꯃꯣꯅ ꯑꯆꯨꯝꯕ ꯇꯧꯔꯤꯅꯤ ꯍꯥꯏꯗꯨꯅ ꯃꯤ ꯍꯥꯠꯄ ꯇꯨꯞꯄꯁꯦ ꯕꯕꯥ ꯄꯥꯝꯗꯦꯅꯦ꯫ ꯑꯗꯨꯒ ꯒ꯭ꯌꯥꯟ ꯇꯥꯅ ꯁꯨꯝꯅ ꯂꯩꯈꯤꯕꯁꯤꯅ ꯐꯔꯦ꯫" ꯁꯨꯅꯤꯇꯥꯅ, "ꯁꯥꯔꯒꯤ ꯃꯆꯥꯗꯨ ꯃꯉꯥꯎ ꯊꯤ ꯍꯥꯏꯔꯝꯅꯤꯗꯣ, ꯂꯣꯏꯅꯕꯕꯨ ꯍꯩꯔꯝꯒꯗ꯭ꯔꯥ ꯈꯪꯗꯦ꯫" ꯔꯥꯖꯦꯅ, "ꯃꯥꯏꯅ ꯍꯩꯖꯔꯝꯅꯤꯗ, ꯑꯩꯁꯨ ꯑꯃꯨꯛ ꯑꯃꯨꯛ ꯅꯨꯡꯁꯥ ꯊꯤꯗꯕ ꯉꯝꯗꯦ꯫" ꯇꯣꯟꯅ, ꯀꯅꯥꯏ ꯁꯥꯔꯅꯣ?" ꯔꯥꯖꯦꯟꯅ, "ꯏꯍꯦ, ꯁꯤ.ꯑꯦꯝ.ꯒꯤ ꯃꯆꯥꯅꯨꯄꯥꯒꯤ ꯕꯣꯗꯤꯒꯥꯔꯗ ꯑꯣꯏꯔꯤꯕꯅꯤꯅꯦ꯫" "ꯑꯣ꯫" ꯇꯣꯟꯗꯤ ꯊꯣꯏꯅ ꯚꯥꯞ ꯑꯣꯏꯔꯨꯗꯕꯅ ꯔꯣꯖꯔꯅꯤ ꯈꯜꯂꯨꯗꯦ꯫ ꯉꯥꯏꯍꯥꯛ ꯈꯪꯅꯤꯡ ꯅꯤꯡꯁꯤꯡꯂꯛꯇꯨꯅ ꯃꯄꯥ ꯃꯃꯥꯗꯨꯗ, "ꯔꯣꯖꯔꯒꯤ ꯕꯣꯗꯤꯒꯥꯔꯗꯂꯣ ꯍꯥꯏꯁꯦ?" ꯔꯥꯖꯦꯟꯅ, "ꯏꯍꯦ, ꯃꯃꯤꯡꯗꯤ ꯈꯪꯗꯦꯅꯦ ꯑꯩꯈꯣꯏꯁꯨ꯫" ꯁꯨꯅꯤꯇꯥꯅ, "ꯏꯆꯥꯒ ꯇꯤꯟꯅꯕ꯭ꯔꯣ, ꯔꯣꯖꯔ ꯀꯧꯕ꯭ꯔꯣ, ꯑꯗꯨꯗꯤ ꯈꯪꯗꯤꯌꯦ꯫" ꯇꯣꯟꯅ, "ꯑꯩꯈꯣꯏ ꯁ꯭ꯀꯨꯜꯗ ꯇꯝꯃꯤ, ꯁꯤ.ꯑꯦꯝ.ꯒꯤ ꯃꯆꯥꯅꯨꯄꯥ ꯔꯣꯖꯔ ꯀꯧꯕ ꯑꯃ, ꯀ꯭ꯂꯥꯁꯄꯨꯗꯤ 12ꯅꯦ꯫" ꯔꯥꯖꯦꯟꯅ, "ꯑꯣ, ꯑꯣꯏꯔꯝꯃꯅꯤ꯫" ꯑꯁꯨꯝꯅ ꯇꯣꯟꯗꯨ ꯈꯟꯖꯥꯟꯅꯗꯨꯅ ꯆꯥꯛꯇꯨ ꯆꯥꯕ ꯂꯣꯏꯔꯝꯃꯤ꯫ ꯁ꯭ꯀꯨꯜ ꯆꯠꯅꯕ ꯂꯣꯏꯁꯤꯜꯂꯗꯨꯅ, "ꯏꯃꯥ, ꯃꯅꯝ ꯅꯝꯕꯤꯔꯣ꯫" ꯁꯨꯅꯤꯇꯥꯅ, "ꯂꯥꯛꯑꯣ, ꯂꯥꯛꯑꯣ, ꯑꯩ ꯑꯗꯨꯝ ꯉꯥꯏꯔꯨꯔꯒꯦ꯫ ꯌꯥꯔꯗ꯭ꯔꯣ?" "ꯌꯥꯔꯅꯤ, ꯏꯃꯥ꯫" ꯇꯣꯟ ꯃꯇꯣꯝꯇ ꯕꯁ ꯉꯥꯏꯕ ꯊꯣꯛꯂꯛꯑꯝꯃꯤ꯫ ꯁꯣꯝꯗꯅ ꯔꯣꯖꯔꯁꯨ ꯁ꯭ꯀꯨꯜ ꯆꯠꯅꯕ ꯂꯣꯏꯁꯤꯟꯕ ꯂꯣꯏꯔꯗꯨꯅ ꯖꯦꯀꯣꯕꯀ ꯊꯣꯔꯛꯏ꯫ ꯔꯣꯖꯔꯅ, "ꯇꯥꯃꯣ, ꯉꯥꯏꯍꯥꯛ ꯉꯜꯂꯤ, ꯊꯕꯛ ꯑꯝꯇ ꯆꯠꯂꯨꯈꯤꯁꯦ꯫" ꯖꯦꯀꯣꯕ ꯀꯔꯤꯃꯠꯇ ꯈꯨꯝꯂꯛꯇꯦ, ꯒꯥꯔꯤꯗꯨ ꯊꯧꯕ ꯍꯧꯔꯛꯏ꯫ ꯔꯣꯖꯔꯅ, "ꯎꯔꯤꯄꯣꯛꯂꯣꯝꯗ ꯑꯝꯇ ꯆꯠꯂꯨꯁꯦ꯫" ꯖꯦꯀꯣꯕ ꯀꯩꯁꯨ ꯊꯧꯁꯥꯗꯅ ꯒꯥꯔꯤꯗꯨ ꯊꯧꯔꯒ ꯁ꯭ꯀꯨꯜ ꯇꯥꯟꯅ ꯆꯠꯂꯝꯃꯤ꯫ ꯔꯣꯖꯔ ꯃꯆꯤꯟꯗꯨ ꯃꯨꯔꯨꯝ ꯃꯨꯔꯨꯝ ꯁꯣꯜꯂꯤ꯫ "ꯁꯣꯅꯣ ꯆꯨꯕ꯭ꯔꯥ ꯈꯪꯗꯦ꯫" ꯇꯟꯖꯥꯗꯨꯗ ꯃꯈꯣꯏꯒꯤ ꯁ꯭ꯀꯨꯜꯒꯤ ꯕꯁ ꯑꯃ ꯊꯧꯔꯛꯄꯗꯨ ꯔꯣꯖꯔꯅ ꯎꯔꯝꯃꯤ꯫ ꯊꯣꯡꯅꯥꯎ ꯃꯄꯥꯗꯨꯗ ꯇꯣꯟꯅ ꯉꯥꯊꯔꯒ ꯂꯩꯕꯗꯨꯁꯨ ꯔꯣꯖꯔꯅ ꯎꯔꯝꯃꯤ꯫ ꯔꯣꯖꯔ ꯅꯣꯛꯐꯦꯠꯀ ꯇꯧꯖꯩ, ꯁꯥꯏꯠ ꯒ꯭ꯂꯥꯁꯇꯨ ꯂꯩꯊꯔꯒ, "ꯑꯣꯏ, ꯇꯣꯟ!" ꯑꯗꯨ ꯍꯥꯏꯔꯒ ꯃꯈꯨꯠꯅ ꯂꯚ ꯁꯥꯏꯟꯒꯤ ꯃꯑꯣꯡꯗ ꯇꯧꯔꯛꯏ꯫ ꯇꯣꯟꯗꯨꯁꯨ ꯃꯃꯤꯠꯇꯨ ꯂꯥꯎꯊꯣꯛꯂꯒ ꯉꯛꯅ ꯔꯣꯖꯔꯗ ꯌꯦꯡꯂꯛꯏ꯫ ꯃꯥꯒꯤ ꯃꯤꯠꯌꯦꯡꯗꯨꯗ ꯔꯣꯖꯔꯁꯨ ꯅꯣꯛꯆꯔꯝꯃꯤ꯫ ꯖꯦꯀꯣꯕꯁꯨ ꯒꯥꯔꯤ ꯊꯧꯅ ꯊꯧꯅ ꯃꯣꯡ ꯍꯥꯗꯅ ꯒ꯭ꯂꯥꯁꯇꯨ ꯂꯩꯊꯔꯛꯏ꯫ ꯇꯣꯟ ꯃꯗꯨ ꯎꯔꯨꯕꯗꯒꯤ ꯄꯥꯈꯠꯄꯣꯏ ꯀꯩꯕꯣꯏ ꯂꯥꯏꯔꯤꯛ ꯈꯥꯎꯗꯨꯅ ꯃꯃꯥꯏꯗꯨ ꯈꯨꯝꯈꯤ꯫ ꯑꯗꯒꯤ ꯖꯦꯀꯣꯕꯅ ꯕꯁ ꯑꯗꯨꯗꯒꯤ ꯍꯦꯟꯒꯠꯂꯒ ꯀꯟꯅ ꯊꯧꯈꯤ꯫ ꯔꯣꯖꯔꯅ ꯃꯅꯤꯡꯗ ꯇꯣꯡꯂꯒ ꯖꯦꯀꯣꯕꯇ ꯃꯃꯤꯠꯇꯨ ꯈꯥꯔꯞ ꯌꯦꯡꯂꯤꯕꯗꯨ ꯖꯦꯀꯣꯕꯁꯨ ꯂꯣꯏꯅ ꯈꯪꯂꯤꯕꯅꯤ꯫ ꯉꯥꯏꯍꯥꯛꯀꯤ ꯃꯇꯨꯡ ꯁ꯭ꯀꯨꯜ ꯌꯧꯕꯒ ꯔꯣꯖꯔꯗꯨ ꯃꯅꯨꯡꯗ ꯆꯪꯗꯒꯩ ꯇꯣꯟ ꯍꯣꯏꯒꯤ ꯕꯁ ꯉꯥꯏꯗꯨꯅ ꯂꯩ꯫ ꯑꯕꯦꯝ ꯍꯣꯏꯒꯤ ꯕꯁꯅ ꯍꯥꯜꯂꯗꯨꯅ ꯑꯕꯦꯝꯁꯨ ꯀꯨꯝꯊꯔꯛꯏ꯫ ꯔꯣꯖꯔꯗꯨ ꯑꯕꯦꯝꯗ ꯀꯧꯗꯕꯤꯗ ꯇꯣꯟ ꯍꯣꯏꯒꯤ ꯕꯁ ꯂꯥꯛꯄ ꯌꯦꯡꯂꯤ꯫ ꯑꯕꯦꯝꯅ, "ꯅꯪ ꯀꯥꯟꯅꯔꯝꯗꯥꯏꯗꯅ ꯑꯩꯉꯣꯟꯗ ꯀꯧꯔꯛꯄ, ꯑꯗꯨꯒ ꯍꯧꯖꯤꯛꯅ ꯎꯁꯤꯟꯅꯗꯕ꯫" ꯔꯣꯖꯔꯅ, "ꯑꯩꯅ ꯍꯥꯏꯕꯗꯤ ꯅꯪꯅ ꯌꯥꯕ꯭ꯔꯣ?" "ꯅꯪꯅ ꯀꯩ ꯍꯥꯏꯈꯤꯒꯦ?" "ꯖꯦꯀꯣꯕꯀ ꯇꯣꯛꯅꯔꯣ, ꯔꯣꯀꯤꯒ ꯅꯨꯡꯁꯤꯅꯧ ꯍꯥꯏꯗ꯭ꯔꯣ?" ꯑꯕꯦꯝꯁꯨ ꯅꯣꯛꯆꯩ, ꯂꯛꯅꯔꯒꯦ ꯌꯥꯎꯅ ꯂꯛꯅꯔꯛꯏ꯫ "ꯇꯥꯃꯣ ꯉꯝꯗꯧꯕ ꯀꯅꯥꯁꯨ ꯂꯩꯇꯦ, ꯅꯪꯒ ꯑꯣꯏꯅ ꯀꯣꯏꯅꯔꯁꯦ꯫" ꯔꯣꯖꯔ ꯃꯃꯤꯠꯇꯨ ꯂꯥꯎꯊꯣꯛꯂꯒ ꯑꯕꯦꯝꯗ ꯌꯦꯡꯉꯤ꯫ "ꯆꯠꯂꯣꯏ, ꯁꯛꯊꯤꯕꯤꯁꯤꯗꯤ꯫ ꯔꯣꯀꯤꯁꯨ ꯅꯨꯄꯥ ꯌꯥꯝ ꯊꯣꯛꯄꯅꯦ꯫" ꯑꯕꯦꯝꯅ, "ꯑꯩꯗꯤ ꯑꯇꯣꯞꯄ ꯅꯨꯄꯥ ꯀꯣꯏꯕ ꯌꯥꯔꯣꯏ, ꯏꯃꯥꯅ ꯆꯩꯅꯤ꯫" "ꯏꯁꯤꯌꯥ, ꯅꯪ ꯍꯥꯏꯁꯤꯗꯤ ꯅꯣꯏ ꯃꯥ ꯍꯣꯏꯅ ꯖꯦꯀꯣꯕ ꯌꯥꯝꯅ ꯄꯥꯝꯖꯕꯒꯤ ꯃꯑꯣꯡꯅꯤꯅꯦ꯫" "ꯍꯣꯏ, ꯑꯗꯨꯃꯥꯏꯅ ꯈꯜꯂꯁꯨ ꯌꯥꯏ꯫" "ꯌꯥꯔꯦ ꯏꯕꯦꯝꯃ, ꯅꯧꯅ ꯂꯨꯈ꯭ꯔꯥꯕꯤ ꯑꯣꯏꯅꯤꯡꯗ꯭ꯔꯗꯤ ꯔꯣꯀꯤꯗ ꯂꯩꯍꯧ꯫ ꯀꯃꯥꯟꯗꯣ ꯖꯦꯀꯣꯕ ꯍꯥꯏꯗꯨꯗꯤ ꯁꯤꯗꯧ ꯀꯨꯏꯗ꯭ꯔꯕꯅꯦ, ꯃꯥꯕꯨ ꯉꯝꯕ ꯊꯣꯔꯛꯈꯤꯅꯤ꯫" "ꯑꯗꯨꯅꯤ ꯑꯩꯅ ꯍꯥꯏꯁꯦ, ꯃꯥꯕꯨ ꯉꯝꯕ ꯍꯥꯏꯔꯗꯤ ꯅꯪ ꯈꯛꯇꯅꯤ꯫" "ꯆꯩ ꯆꯥꯅꯤ ꯑꯉꯥꯡꯅ, ꯀꯥꯔꯟ ꯉꯥꯡꯅꯨ꯫" ꯇꯣꯟ ꯍꯣꯏꯁꯨ ꯕꯁꯇꯒꯤ ꯀꯨꯝꯊꯔꯛꯏ꯫ ꯔꯣꯖꯔꯒ ꯑꯕꯦꯝꯒ ꯋꯥꯔꯤ ꯁꯥꯟꯅꯔꯝꯕꯗꯨ ꯎꯕꯗ ꯄ꯭ꯔꯞ ꯄ꯭ꯔꯞ ꯆꯪꯁꯤꯜꯂꯒ ꯑꯕꯦꯝꯒꯤ ꯃꯈꯨꯠ ꯄꯥꯏꯔꯒ, "ꯚꯥꯏ, ꯂꯥꯛꯑꯣ꯫" ꯑꯕꯦꯝꯅ, "ꯀꯔꯤꯅꯣ, ꯔꯣꯖꯔ ꯎꯕꯒ ꯑꯦꯂꯔꯖꯤ ꯑꯣꯏꯔꯕꯣ?" ꯔꯣꯖꯔꯁꯨ ꯇꯥꯟꯅꯔꯛꯏ꯫ "ꯅꯪ ꯂꯥꯛꯄꯅꯦ ꯑꯩꯅ ꯉꯥꯏꯔꯤꯁꯦ꯫" ꯇꯣꯟꯅ, "ꯔꯣꯖꯔ, ꯑꯩ ꯇꯨꯡ ꯏꯟꯅꯔꯛꯀꯅꯨ, ꯑꯩꯉꯣꯟꯗ ꯀꯥꯔꯟꯁꯨ ꯇꯥꯔꯛꯀꯅꯨ꯫" ꯔꯣꯖꯔꯅ, "ꯑꯩꯗꯤ ꯄꯨꯟꯁꯤꯒꯤ ꯑꯗꯨꯝ ꯏꯟꯅꯔꯛꯀꯅꯤ꯫" ꯇꯣꯟꯅ ꯑꯕꯦꯝꯗ ꯑꯣꯟꯁꯤꯜꯂꯒ, "ꯔꯣꯖꯔ ꯅꯣꯏꯗ ꯂꯥꯛꯑꯦ ꯍꯥꯏꯕꯗꯣ ꯕꯣꯗꯤꯒꯥꯔꯗ ꯌꯥꯎꯔꯛꯄ꯭ꯔꯣ?" ꯑꯕꯦꯝꯅ ꯄꯥꯎꯈꯨꯝ ꯄꯤꯗ꯭ꯔꯤꯉꯩꯗ ꯔꯣꯖꯔꯅ ꯑꯣꯏꯅ, "ꯌꯥꯎꯏ, ꯀꯩꯗꯧꯔꯒꯦ?" ꯇꯣꯟ ꯑꯃꯨꯛ ꯔꯣꯖꯔꯗ ꯑꯣꯟꯁꯤꯜꯂꯒ, "ꯅꯪ ꯕꯣꯗꯤꯒꯥꯔꯗꯇꯣ ꯃꯤꯡ ꯀꯩ ꯀꯧꯒꯦ?" ꯔꯣꯖꯔ ꯉꯥꯏꯍꯥꯛ ꯋꯥꯈꯜ ꯈꯜꯂꯤ꯫ "ꯑꯁ, ꯃꯤꯡꯗꯤ ꯅꯣꯡꯃꯇꯕꯨ ꯍꯪꯗꯦꯗ꯫" ꯇꯣꯟꯅ, "ꯑꯩꯈꯣꯏ ꯇꯥꯃꯣꯅꯤ꯫" ꯔꯣꯖꯔ ꯃꯃꯤꯠꯇꯨ ꯂꯥꯎꯊꯣꯔꯛꯏ꯫ "ꯀꯔꯤ?" "ꯌꯨꯝꯗ ꯂꯥꯛꯄꯗ ꯑꯩ ꯂꯨ ꯀꯣꯛꯄꯁꯨ ꯑꯣꯏꯔꯣꯏ꯫ ꯀꯥꯔꯟ ꯌꯥꯝ ꯇꯥꯔꯛꯀꯅꯨ꯫ ꯅꯪꯉꯣꯟꯗ ꯀꯩꯁꯨ ꯇꯧꯗ꯭ꯔꯁꯨ ꯇꯥꯃꯣꯗꯣ ꯌꯨꯝꯗ ꯂꯥꯛꯑꯒ ꯑꯩ ꯍꯥꯠꯀꯦ ꯍꯥꯏꯔꯛꯑꯅꯤ꯫" ꯑꯗꯨ ꯍꯥꯏꯔꯝꯂꯒ ꯑꯕꯦꯝꯁꯨ ꯇꯣꯟꯁꯨ ꯄ꯭ꯔꯞ ꯄ꯭ꯔꯞ ꯆꯠꯈ꯭ꯔꯦ꯫ ꯔꯣꯖꯔꯗꯤ ꯂꯦꯞꯄꯒ ꯂꯩꯍꯧꯏ꯫ ꯇꯨꯡꯗꯒꯤ ꯃꯔꯨꯞ ꯃꯌꯥꯝꯗꯨꯅ, "ꯍꯜꯂꯣ, ꯕꯣꯁ꯫" ꯔꯣꯖꯔ ꯃꯉꯛꯇꯨ ꯂꯩꯊꯣꯛꯂꯒ ꯃꯔꯨꯞꯁꯤꯡꯗꯨꯗ ꯑꯃꯃꯝꯇ ꯌꯦꯡꯂꯛꯏ꯫ ꯃꯔꯨꯞꯁꯤꯡꯗꯨꯁꯨ ꯅꯣꯛꯃꯤ ꯅꯣꯛꯃꯤ ꯂꯩꯔꯝꯕꯗꯨꯗ ꯔꯣꯖꯔ ꯏ ꯀꯥꯔꯛꯑꯗꯨꯅ ꯂꯩꯈꯥꯏꯗꯨꯅ ꯃꯔꯨꯞꯁꯤꯡꯗꯨ ꯊꯣꯝꯗꯠꯄ ꯍꯧꯔꯛꯏ꯫ "ꯃꯤꯅꯥꯏꯁꯥ, ꯅꯣꯏꯗ ꯍꯥꯠꯂꯒꯦ!" ꯑꯦꯂꯦꯛꯁꯅ, "ꯑꯌꯣ, ꯀꯩꯅꯣ ꯚꯥꯏ?" ꯔꯣꯖꯔꯅ, "ꯑꯩ ꯕꯣꯗꯤꯒꯥꯔꯗꯇꯨ ꯀꯅꯥꯅꯣ?" ꯃꯔꯨꯞꯁꯤꯡꯗꯨ ꯌꯦꯡꯅꯩ, ꯑꯗꯨꯒ ꯄꯨꯂꯞ ꯆꯞ ꯃꯥꯟꯅꯅ, "ꯀꯃꯥꯟꯗꯣ ꯖꯦꯀꯣꯕ, ꯍꯧꯖꯤꯛꯅ ꯔꯣꯖꯔꯒꯤ ꯃꯤꯅꯥꯏ꯫" ꯔꯣꯖꯔꯗꯨ ꯁ꯭ꯀꯨꯜꯒꯤ ꯃꯅꯨꯡꯒ ꯆꯪꯗꯒꯩ ꯈꯥꯎꯗꯨ ꯄꯥꯏꯔꯒ ꯒꯦꯠꯂꯣꯝꯗ ꯍꯣꯠꯇꯅ ꯆꯦꯟꯈ꯭ꯔꯦ꯫ ꯃꯔꯨꯞꯁꯤꯡꯗꯨꯁꯨ ꯈꯥꯝꯗꯒꯩ ꯌꯦꯡꯗꯨꯅ ꯂꯩꯍꯧꯏ꯫ ꯒꯥꯔꯤ ꯃꯅꯨꯡꯗ ꯂꯩꯔꯤꯕ ꯖꯦꯀꯣꯕꯁꯨ ꯔꯣꯖꯔꯅ ꯀꯟꯅ ꯆꯦꯟꯈꯤꯕꯗꯨ ꯎꯔꯝꯃꯤ꯫ "ꯀꯥꯏꯗꯅꯣ ꯑꯁꯤꯅ ꯑꯃꯨꯛ?" ꯑꯗꯨ ꯍꯥꯏꯔꯒ ꯒꯥꯔꯗ ꯑꯃ ꯑꯣꯏꯕꯒꯤ ꯗ꯭ꯌꯨꯇꯤꯅꯤ ꯈꯜꯂꯗꯨꯅ ꯌꯥꯝ ꯊꯨꯅ ꯒꯥꯔꯤꯗꯨ ꯊꯧꯔꯒ ꯔꯣꯖꯔꯒꯤ ꯃꯅꯥꯛ ꯇꯥꯅ ꯇꯥꯟꯅꯔꯛꯏ꯫ ꯔꯣꯖꯔꯗꯤ ꯃꯥꯒꯤ ꯀꯥꯔ ꯑꯗꯨ ꯂꯥꯛꯄ ꯎꯕꯗꯒꯤ ꯑꯃꯨꯛꯀ ꯍꯦꯟꯅ ꯊꯛꯀꯠꯈꯤꯗꯨꯅ ꯃꯊꯨꯟ ꯊꯥꯡꯒꯠꯇꯅ ꯆꯦꯟꯈ꯭ꯔꯦ꯫